ꯃꯌꯥꯝꯕꯨ ꯅ꯭ꯌꯨ ꯌꯔꯒꯤ ꯑꯩꯅ ꯋꯤꯁ ꯇꯧꯖꯔꯤ꯫ ꯌꯥꯝ ꯅꯨꯡꯉꯥꯏꯕ ꯌꯥꯏꯐꯕ ꯑꯣꯏꯁꯅꯨ꯫ क्यों नहीं चाहिए? ꯌꯦꯟ ꯊꯣꯡꯕꯁꯦ ꯌꯥꯝ ꯍꯥꯎꯋꯦ꯫ देखना, तुम गिर मत जाना भाई। ꯃꯌꯥꯝ, ꯉꯁꯤꯁꯦ ꯑꯩꯈꯣꯏ ꯈ꯭ꯔꯤꯁꯃꯥꯁꯀꯤ ꯗꯗꯥꯒꯤ ꯃꯃꯥꯟꯅꯕ, ꯀꯨꯏꯅ ꯀꯛꯆꯤꯡꯗ ꯂꯩꯔꯝꯕ, ꯑꯉꯥꯡ ꯑꯣꯏꯔꯤꯉꯩꯗ ꯂꯩꯔꯝꯕ ꯗꯗꯥꯒꯤ ꯃꯃꯥꯟꯅꯕ ꯍꯣꯏꯗ ꯈ꯭ꯔꯤꯁꯃꯥꯁꯀꯤ ꯂꯟꯆꯀꯤ ꯀꯧꯋꯦ, ꯑꯗꯨꯒꯤ ꯂꯥꯛꯆꯕꯅꯦ꯫ ꯑꯗꯨꯒꯤ ꯆꯪꯉꯁꯦ ꯃꯣꯏꯁꯤꯗ, ꯃꯣꯏ ꯗꯨꯀꯥꯟꯗꯩ ꯆꯪꯕꯅꯦ ꯍꯥꯟꯅ꯫ सुनने मालूम नहीं। ꯌꯧꯔꯛꯄ ꯕꯥꯕꯤꯅ ꯆꯥꯅꯕ ꯃꯌꯥꯝ ꯄꯨꯊꯣꯔꯛꯑꯦ꯫ क्यों नहीं चाहिए? पंछी शर्मीली। इतना सुंदर तो लग रहे हैं पंछी। हाय तो बोलो पंछी। ꯃꯇꯨꯝ ꯑꯃ ꯊꯥꯡꯒꯠꯂꯛꯑꯣ ꯌꯥꯗ꯭ꯔꯥ? ꯑꯩꯅ ꯌꯥꯗꯦ꯫ ꯃꯌꯥꯝ ꯂꯥꯏ ꯆꯥꯁꯤꯜꯂꯗꯤ꯫ ꯍꯥ? ꯀꯃꯥꯏ ꯉꯝꯗꯣꯏꯅꯣꯗ? ꯁꯤꯕꯨ ꯊꯨꯝꯗ꯭ꯔꯥ ꯑꯗꯨꯝ? इसमें बेकिंग सोडा डाल के, हाँ, और टेस्ट है, और 2 मिनट से। स्प्राइट भी डाल सकते हैं क्या? सोडा, हाँ, स्प्राइट भी डाल। पर नहीं, आप इसमें लेमन या ये ꯁꯤꯅ ꯆꯣꯀ꯭ꯂꯦꯠ ꯀꯦꯛꯅꯦ꯫ ꯕꯥꯕꯤꯁꯦ ꯈ꯭ꯔꯤꯁꯃꯥꯁꯀꯤ ꯉꯁꯤ ꯀꯦꯛ 10 ꯑꯣꯔꯗꯔ ꯂꯩ ꯍꯥꯏ ꯃꯥꯏ, ꯑꯗꯨꯅ ꯃꯥ ꯀꯟꯅ ꯁꯦꯝꯃꯤ꯫ सीजन में तो आप तो रुकी ही नहीं। ꯏꯁꯤꯡꯒ ꯆꯤꯅꯤꯒꯅꯤ ꯁꯤꯅ꯫ ꯁꯤꯅ ꯆꯣꯀ꯭ꯂꯦꯠ ꯃꯍꯤꯅꯦ꯫ ꯗꯤꯖꯥꯏꯟꯗꯤ ꯍꯣꯔꯦꯟ ꯀꯜꯂꯀꯥꯟꯗ ꯑꯣꯏꯅ ꯁꯦꯝꯃꯅꯤ ꯍꯥꯏ꯫ ꯑꯗꯨꯗꯤ ꯍꯧꯖꯤꯛ ꯑꯩꯈꯣꯏ ꯂꯟꯆ ꯑꯃꯨꯛ ꯆꯥꯔꯒꯦ꯫ ꯁꯤꯗ ꯂꯩꯔꯦ ꯑꯩꯈꯣꯏ ꯗꯥꯒ ꯑꯩꯈꯣꯏ ꯗꯥꯒꯤ ꯃꯃꯥꯟꯅꯕꯒ꯫ ꯗꯥ, ꯀꯩꯅꯣꯝ ꯍꯥꯏꯔꯛꯑꯣ ꯃꯅꯤꯄꯨꯔꯤꯗ꯫ Merry Christmas. Merry Christmas. Manipuri. ꯗꯗꯥꯁꯦ ꯀꯛꯆꯤꯡꯗ ꯀꯨꯏꯅ ꯂꯩꯔꯝꯕꯅꯦ, ꯍꯥ꯫ ꯑꯉꯥꯡ ꯑꯣꯏꯔꯤꯉꯩꯗ꯫ ꯑꯗꯨꯏ ꯂꯣꯟ ꯈꯣꯏꯔꯒ ꯑꯩꯈꯣꯏ ꯀꯛꯆꯤꯡ ꯃꯔꯣꯟ ꯐꯖꯅ ꯉꯥꯡꯉꯦꯕ꯫ ꯗꯥ, ꯀꯩꯅꯣ? ꯀꯩꯅꯣ ꯈꯔ ꯍꯥꯏꯔꯛꯑꯣ꯫ ꯃꯌꯥꯝꯕꯨ ꯅ꯭ꯌꯨ ꯌꯔꯒꯤ ꯑꯩꯅ ꯋꯤꯁ ꯇꯧꯖꯔꯤ꯫ ꯌꯥꯝ ꯅꯨꯡꯉꯥꯏꯕ ꯌꯥꯏꯐꯕ ꯑꯣꯏꯁꯅꯨ꯫ ꯑꯗꯣ ꯃꯊꯦꯜ ꯃꯊꯦꯜ ꯃꯌꯥꯝꯁꯤ ꯌꯦꯡꯉꯣ, ꯃꯣꯏ ꯁꯦꯝꯃꯤꯁꯦ꯫ ꯁꯤꯗ ꯆꯤꯛꯀꯟꯒ, ꯆꯤꯛꯀꯟ ꯅꯠꯇ꯭ꯔꯣ ꯊꯣꯡꯉꯤꯁꯦ? ꯃꯥꯅꯦ, ꯆꯤꯛꯀꯟ ꯊꯣꯡꯕ ꯑꯃ, ꯕꯤꯔꯌꯥꯅꯤ, ꯆꯤꯛꯀꯟ ꯕꯤꯔꯌꯥꯅꯤ ꯑꯃ, ꯁꯤꯗ ꯁꯂꯥꯗ ꯂꯩꯔꯦ, ꯉꯥ ꯑꯇꯥꯎꯕ ꯂꯩꯔꯦ꯫ ꯁꯤ ꯆꯤꯛꯀꯟ ꯊꯣꯡꯕ ꯃꯌꯥꯝ, ꯑꯁ, ꯃꯁꯛꯁꯦ ꯌꯥꯝ ꯁꯤꯗ ꯂꯩꯔꯦ ꯃꯌꯥꯝꯁꯦ꯫ ꯁꯦ꯫ ꯍꯥꯎꯕ꯭ꯔꯥ? ꯍꯥꯎꯕ꯭ꯔꯥ ꯗꯥ? ꯚꯤꯗꯤꯑꯣ ꯀꯥꯞꯄꯤꯅꯦ꯫ ꯍꯥꯏ, ꯍꯥꯏ꯫ ꯌꯦꯟ ꯊꯣꯡꯕꯁꯦ ꯌꯥꯝ ꯍꯥꯎꯋꯦ꯫ ꯁꯤꯅ ꯑꯩꯈꯣꯏ ꯗꯥ ꯗꯦꯕꯀꯤ ꯚꯥꯕꯤꯅꯦ꯫ आप ज़्यादा टेस्टी बनाए थे। आपका खाना ठंडा हो रहा है। हाँ, खाया जी। बोल दो, हैप्पी न्यू ईयर, बोलो, वीडियो में। हाँ। Merry Christmas. Cake भी लाती हूँ। हाँ, केक भी यहाँ रख दो, वीडियो में। हाँ। ꯑꯕꯦꯝ, ꯍꯥꯎꯕ꯭ꯔꯥ? ꯗꯥ ꯗꯦꯕꯀꯤ ꯚꯥꯕꯤꯗꯤ ꯃꯥꯗꯤ ꯆꯥꯕ ꯌꯥꯎꯗꯔꯦ꯫ ꯀꯦꯛꯁꯨ ꯚꯥꯕꯤꯅ ꯁꯥꯕꯅꯤ꯫ ꯈ꯭ꯔꯤꯁꯃꯥꯁꯀꯤ ꯐ꯭ꯔꯨꯠ ꯀꯦꯛꯅꯤ꯫ ꯚꯥꯕꯤꯒꯤ ꯀꯦꯛ ꯌꯥꯝ ꯍꯥꯎꯕꯅꯦ꯫ ꯅꯍꯥꯟꯃꯨꯛꯁꯨ ꯚꯥꯕꯤꯅ ꯄꯨꯔꯛ꯫ ꯑꯁ, ꯑꯩꯈꯣꯏ ꯗꯗꯥꯗꯤ ꯐꯖꯅ ꯆꯥꯔꯤ꯫ ꯃꯥꯗꯤ ꯌꯦꯡꯈꯠꯇꯃꯩ꯫ ꯍꯥꯏ, ꯑꯩꯈꯣꯏ ꯍꯧꯖꯤꯛ ꯒꯪꯒꯥ ꯇꯨꯔꯦꯟꯗꯣ ꯌꯦꯡ ꯂꯥꯛꯏꯅꯦ꯫ ꯆꯥꯕ ꯇꯨꯝꯅꯕ ꯉꯁꯥꯏ ꯆꯥꯁꯟꯈꯤ ꯃꯌꯥꯝꯗꯣ꯫ ꯑꯗꯨ ꯌꯦꯡꯃꯤꯟꯅꯔꯨꯁꯤ꯫ ꯁꯤꯒꯤ ꯃꯐꯝꯁꯦ ꯀꯣꯜꯀꯇꯥꯒꯤ ꯅꯥꯏꯍꯥꯇꯤ ꯍꯥꯏꯔꯒ ꯈꯪꯅꯩꯌꯦ꯫ ꯍꯧꯖꯤꯛ ꯑꯩꯈꯣꯏ ꯗꯥꯏ ꯃꯃꯥꯟꯅꯕ ꯃꯣꯏ ꯌꯨꯝꯒꯤ ꯃꯅꯥꯛꯇ ꯑꯗꯨꯝ ꯂꯩꯔꯦ꯫ ꯁꯤ ꯃꯐꯝꯁꯦ ꯑꯗꯨꯝ ꯃꯤ ꯇꯥꯕ ꯃꯐꯝꯅꯦ꯫ ꯁꯤꯗꯩ ꯑꯗꯨꯝ ꯆꯪꯉꯒ ꯑꯥꯗ ꯎꯔꯤꯁꯤꯅꯦ ꯒꯪꯒꯥ ꯔꯤꯚꯔ꯫ ꯁꯤꯗꯅ ꯒꯪꯒꯥ ꯇꯣꯔꯕꯥꯟꯒꯤ ꯂꯥꯏꯁꯪ ꯑꯃꯁꯨ ꯂꯩ꯫ ꯃꯥ ꯃꯣꯏꯁꯤ ꯄꯤꯛꯅꯤꯛ ꯀꯥꯡ ꯇꯧꯔꯤ ꯃꯥꯜꯂꯦ ꯁ꯭ꯋꯥꯏꯗ꯫ ꯑꯣ, ꯁꯤꯗ ꯂꯩꯔꯦ꯫ ꯃꯥ ꯅꯨꯃꯤꯠꯁꯦ꯫ ꯁꯤ ꯑꯣꯏꯔꯦ ꯃꯌꯥꯝꯅ ꯒꯪꯒꯥ ꯔꯤꯚꯔ, ꯒꯪꯒꯥ ꯔꯤꯚꯔ ꯍꯥꯏꯅꯩꯗꯣ꯫ ꯉꯁꯤꯅ ꯑꯍꯥꯟꯕꯅꯤ ꯑꯩꯈꯣꯏꯁꯨ ꯁꯤꯗ ꯂꯥꯛꯄ꯫ ꯏꯁꯤꯡꯁꯦ ꯇꯞꯂꯤ ꯇꯞꯂꯤ ꯆꯦꯜꯂꯦ, ꯌꯥꯝ ꯀꯟꯅ ꯆꯦꯟꯕꯗꯤ ꯑꯣꯏꯗꯦ꯫ ꯑꯗꯨꯅ ꯏꯁꯤꯡꯁꯦ ꯎꯕꯗ ꯌꯥꯝ ꯃꯣꯠꯄꯗꯤ ꯃꯥꯟꯗꯦ꯫ ꯑꯗꯨꯝ ꯃꯤ ꯁꯤꯖꯤꯟꯅꯕ ꯎꯏꯌꯦ ꯏꯁꯤꯡꯁꯦ꯫ ꯃꯤ ꯂꯨꯖꯔꯤ ꯃꯥꯟ ꯃꯣꯏꯁꯦ꯫ ꯂꯨꯞꯐꯝ꯫ ꯏꯃꯥꯎ! देख ना, तुम गिर मत जाना भाई। ꯂꯧꯊꯣꯛꯀꯨꯝꯕꯁꯨ ꯂꯩ ꯀꯩꯅꯣ꯫ ꯅꯥꯜꯂꯝꯅꯤꯌꯦ꯫ ꯑꯁꯣꯝꯗ ꯑꯥꯒꯤ, ꯑꯁꯣꯝꯗ ꯅꯥꯟꯗꯦ꯫ ꯏꯪꯕ꯭ꯔꯥ? ꯒꯪꯒꯥ ꯏꯁꯤꯡ ꯁꯣꯛꯑꯕꯅꯦ꯫ देखो उधर, देखो उधर कैमरा में। ꯑꯍꯟ ꯑꯃꯁꯤꯗ ꯌꯥꯝ ꯀꯟꯅ ꯈꯣꯏ ꯊꯥꯛꯏ꯫ ꯑꯗꯣ ꯉꯥꯁꯦ ꯌꯥꯝ ꯀꯟꯗꯤ ꯂꯩꯇ꯭ꯔꯦ ꯍꯥꯏ ꯃꯥꯅ ꯍꯥꯏꯕꯗ꯫ ꯑꯣ, ꯉꯥ ꯌꯥꯎꯔꯛꯑ ꯃꯥꯜꯂꯦ, ꯃꯗꯥꯎꯗꯤ꯫ ꯌꯥꯎꯔꯦ, ꯌꯥꯎꯔꯦ꯫ ꯀꯥꯏ, ꯂꯪꯗꯨ ꯎꯗ꯭ꯔꯦ, ꯄꯤꯛꯃꯟꯗꯅ꯫ ꯉꯥ ꯌꯥꯎꯔꯦ꯫ ꯑꯆꯥ, ꯌꯥꯎꯔꯝꯗ꯭ꯔꯦ꯫ ꯃꯔꯤ ꯎꯗꯦ꯫ ꯕꯤꯠꯇꯤ꯫ ꯁꯤ ꯒꯪꯒꯥꯒꯤ ꯇꯣꯔꯕꯥꯟꯁꯤꯗ ꯂꯦꯞꯄꯒ ꯒꯪꯒꯥꯒꯤ ꯏꯪ ꯇꯞꯄꯁꯤ ꯎꯕꯗ ꯑꯗꯨꯛꯀꯤ ꯃꯇꯤꯛ ꯄꯨꯛꯅꯤꯡ ꯍꯨꯏ꯫ ꯏꯁꯤꯡꯁꯤ ꯌꯥꯝ ꯀꯟꯗꯕꯤꯗ ꯇꯞꯅ ꯇꯞꯅꯗꯤ ꯆꯦꯜꯂꯤ, ꯑꯗꯨꯕꯨ ꯃꯥꯏ ꯑꯀꯣꯏꯕꯗ ꯇꯥꯔꯤꯕ ꯌꯨꯝ ꯃꯌꯥꯝ ꯑꯃꯁꯨ ꯎꯔꯦ꯫ ꯚꯤꯗꯤꯑꯣꯁꯤꯗꯗꯤ ꯎꯕ ꯐꯪꯉꯝꯗꯕꯁꯨ ꯌꯥꯎꯔꯝꯒꯅꯤ꯫ ꯑꯗꯣ ꯑꯔꯥꯞꯄꯗ ꯄꯥꯋꯔ ꯍꯥꯎꯁ ꯂꯩꯔꯦ, ꯆꯔꯆ ꯃꯌꯥꯝ ꯑꯃ ꯌꯦꯡꯕꯗ ꯑꯗꯨꯛꯀꯤ ꯃꯇꯤꯛ ꯄꯨꯛꯅꯤꯡ ꯍꯨꯏ꯫ ꯑꯗꯨꯒ ꯅꯨꯃꯤꯗꯥꯡ ꯋꯥꯏꯔꯝꯒꯤ ꯅꯨꯃꯤꯠꯀꯤ ꯃꯃꯤꯁꯦ ꯏꯁꯤꯡꯒꯤ ꯃꯃꯥꯏꯁꯤꯗ ꯇꯥꯕꯗ ꯑꯗꯨꯛꯀꯤ ꯃꯇꯤꯛ ꯄꯨꯛꯅꯤꯡ ꯍꯨꯅ ꯐꯖꯩ, ꯏꯪ ꯇꯞꯄꯤ꯫ ꯀꯌꯥꯗ ꯐꯖꯈ꯭ꯔꯕꯅꯣ ꯃꯐꯝꯁꯤ꯫ ꯑꯗꯨꯒ ꯑꯔꯥꯞꯄꯗ ꯅꯥꯎ ꯃꯆꯥ ꯃꯌꯥꯝ ꯑꯃꯅ ꯉꯥ ꯐꯥꯔꯤ, ꯃꯌꯥꯏꯗꯁꯨ ꯃꯇꯥꯏꯗꯁꯨ ꯃꯌꯥꯝ ꯑꯃ ꯐꯥꯔꯤ꯫ ꯌꯦꯡꯕꯗ ꯑꯗꯨꯛꯀꯤ ꯃꯇꯤꯛ ꯄꯨꯛꯅꯤꯡ ꯍꯨꯏ꯫ ꯉꯥꯏꯍꯥꯛꯇꯪ ꯃꯐꯝꯁꯤꯗ ꯄꯨꯛꯅꯤꯡ ꯆꯤꯡꯁꯤꯜꯂꯒ ꯉꯥꯏꯍꯥꯛꯇꯪ ꯃꯌꯥꯝ ꯄꯣꯊꯥꯃꯤꯟꯅꯔꯤꯒꯦ꯫ ꯑꯁ, ꯌꯥꯝ ꯐꯖꯗ꯭ꯔꯥ, ꯕꯦꯝ? दोनों हाथ पकड़ के काटो, अच्छा से काटो। और काटो, एक पीस काटो। तुम काटो, फिर से सब खराब कर देंगे। ꯁꯔꯝꯁꯦ꯫ ꯂꯞꯁꯥꯏꯟꯒꯤ ꯀꯦꯛ꯫ ꯑꯣ꯫ खिलाओ अंकल को, खिलाओ अंकल को, खिलाओ पहले। पहले अंकल को खिलाओ। नहीं, नहीं, नहीं। खिलाओ। जाओ, आंटी को खिलाओ। ꯈꯤꯇꯪ ꯈꯛ ꯆꯥꯎ꯫ बुआ है और आंटी उधर है, आंटी। ꯃꯌꯥꯝ, ꯑꯩꯈꯣꯏ ꯊꯥꯔꯠ ꯁꯨꯕ ꯂꯛꯀꯤ ꯗ꯭ꯔꯣꯗꯨ ꯅꯍꯥꯟ ꯋꯥꯍꯪ ꯍꯪꯖꯈꯤꯕꯩ ꯈ꯭ꯔꯤꯁꯃꯥꯁ ꯅꯨꯃꯤꯠꯀꯤ, ꯑꯩꯈꯣꯏꯅ ꯇꯨꯄꯤ ꯍꯥꯏꯕ ꯋꯥꯍꯩ ꯀꯌꯥꯄꯟꯒꯤ ꯀꯣꯏꯁꯟꯗ ꯌꯥꯎꯕꯗꯨ ꯅꯠꯇꯅ ꯍꯥꯏꯕꯗꯣ, ꯑꯗꯨꯏ ꯂꯛꯀꯤ ꯗ꯭ꯔꯣꯗꯣ ꯃꯤꯑꯣꯏ 268ꯅ ꯑꯆꯨꯝꯕ ꯄꯥꯎꯈꯨꯝ ꯄꯤꯖꯔꯛꯑꯦ꯫ ꯄꯥꯎꯈꯨꯝꯗꯨꯅ, ꯑꯩꯈꯣꯏꯅ ꯑꯍꯨꯝꯂꯛ ꯄꯟꯒꯦꯕ, ꯊ꯭ꯔꯤ ꯇꯥꯏꯝꯁ꯫ ꯑꯗꯨꯅ ꯑꯍꯨꯝ ꯍꯥꯏꯔꯒ ꯄꯤꯔꯛꯄ ꯑꯟꯁꯔ ꯃꯈꯩꯗꯨ ꯆꯨꯝꯃꯦ꯫ ꯑꯗꯨꯗꯤ ꯃꯌꯥꯝ ꯑꯩꯈꯣꯏ ꯀꯅꯥꯅ ꯂꯛꯀꯤ ꯗ꯭ꯔꯣꯗꯨ ꯋꯤꯟꯅꯔ ꯑꯣꯏ ꯑꯗꯣ ꯑꯩꯈꯣꯏ ꯃꯌꯥꯝ ꯌꯦꯡꯃꯤꯟꯅꯔꯁꯦꯕꯀꯣ꯫ ꯑꯗꯨꯗꯤ ꯁꯤ ꯂꯩ꯫ ꯑꯗꯨꯗꯩ ꯑꯩꯈꯣꯏ ꯃꯉꯥ ꯂꯧꯈꯠꯆꯒꯦ, ꯑꯗꯨꯒ ꯃꯉꯥꯗꯨꯗꯩ ꯍꯣꯔꯦꯟ ꯑꯃ ꯈꯟꯒꯠꯂꯒ ꯑꯃꯗꯨꯅ ꯂꯛꯀꯤ ꯗ꯭ꯔꯣ ꯀꯣ꯫ ꯃꯉꯥ ꯍꯥꯟꯅ ꯂꯧꯈꯠꯂꯁꯦ꯫ ꯉꯥꯏꯈꯣ, ꯑꯗꯨ ꯃꯊꯪ ꯃꯊꯪ ꯄꯥꯊꯣꯔꯛꯀꯦ ꯍꯥꯏꯔꯣ? ꯉꯥꯏꯈꯣ꯫ ꯄꯨꯂꯞ ꯍꯥꯟꯅ ꯂꯧꯈꯠꯂ ꯄꯥꯔꯒꯦꯀꯣ꯫ ꯑꯍꯨꯝ, ꯃꯔꯤ, ꯃꯉꯥ꯫ ꯁꯤꯗ ꯂꯩꯖꯔꯦ, ꯃꯉꯥ꯫ ꯑꯗꯨ ꯃꯃꯤꯡ ꯄꯥꯊꯣꯛꯆꯔꯛꯑꯒꯦ ꯑꯩꯅ꯫ ꯃꯃꯤꯡꯁꯤ ꯑꯍꯥꯟꯕꯩꯁꯤ ꯋꯥꯡꯈꯩꯃꯌꯨꯝ ꯇꯝꯐꯥꯁꯅꯥ꯫ ꯁꯤꯅ ꯎꯃꯥꯄꯇꯤ ꯋꯥꯏꯈꯣꯝ ꯍꯥꯏꯁꯤꯅ꯫ ꯂꯧꯔꯦꯝꯕꯝ ꯕꯤꯃꯣꯂꯇꯥ꯫ ꯁꯤꯅ ꯗꯤꯞꯁꯤꯡ ꯑꯉꯣꯝ꯫ ꯑꯗꯨꯒ ꯑꯔꯣꯏꯕꯩ ꯃꯉꯥꯗꯨꯒꯤ ꯑꯔꯣꯏꯕꯅ ꯁꯣꯐꯤꯌꯥ ꯈꯦꯇ꯭ꯔꯤ ꯍꯥꯏꯕꯤꯔꯛꯑꯦ꯫ ꯁꯤ ꯃꯉꯥꯁꯤꯗꯩ ꯑꯩꯈꯣꯏ ꯑꯃ ꯂꯧꯈꯠꯆꯔꯒꯦ, ꯑꯗꯨꯒ ꯑꯃꯁꯤꯅ ꯋꯤꯟꯅꯔ꯫ ꯑꯃꯁꯤꯅ ꯋꯤꯟꯅꯔ ꯑꯣꯏꯔꯒꯦ꯫ ꯁꯤꯁꯤꯗꯩ꯫ ꯂꯧꯈꯠꯂꯣ꯫ ꯋꯤꯟꯅꯔ ꯑꯩ ꯈꯨꯠꯇ ꯂꯩꯖꯔꯦ꯫ ꯃꯌꯥꯝ ꯋꯤꯟꯅꯔꯗꯣ ꯂꯥꯎꯊꯣꯛꯆꯔꯛꯑꯒꯦ꯫ ꯂꯧꯔꯦꯝꯕꯝ ꯕꯤꯃꯣꯂꯇꯥ꯫ ꯂꯧꯔꯦꯝꯕꯝ ꯕꯤꯃꯣꯂꯇꯥꯅ ꯋꯤꯟꯅꯔ ꯑꯣꯏꯔꯦ ꯃꯌꯥꯝ꯫ ꯁꯤ ꯂꯧꯔꯦꯝꯕꯝ ꯕꯤꯃꯣꯂꯇꯥ꯫ ꯑꯗꯨꯗꯤ ꯑꯩꯈꯣꯏꯒꯤ ꯀꯃꯦꯟ ꯁꯦꯛꯁꯟꯗ ꯁꯣꯝꯒꯤ ꯐꯦꯁꯕꯨꯛꯀꯤ ꯀꯩꯅꯣ, ꯃꯃꯤꯡꯗꯣ ꯑꯗꯨ ꯍꯥꯏꯕꯤꯔꯛꯑꯣ, ꯀꯃꯦꯟ ꯄꯤꯕꯤꯔꯛꯑꯣ꯫ ꯑꯗꯨꯒ ꯑꯩꯈꯣꯏꯒꯤ ꯐꯦꯁꯕꯨꯛ ꯑꯦꯀꯥꯎꯟꯗꯁꯨ ꯊꯥꯗꯣꯏ ꯅꯠꯇ꯭ꯔꯥ? ꯑꯩꯈꯣꯏꯒꯤ ꯐꯦꯁꯕꯨꯛ ꯑꯦꯀꯥꯎꯟ ꯀꯜꯄꯨ ꯑꯦꯟ ꯁꯛꯀꯤ ꯍꯥꯏꯕꯗꯣ, ꯑꯗꯨꯏꯗꯁꯨ ꯐ꯭ꯔꯦꯟ ꯍꯥꯟꯅ ꯑꯣꯏꯇꯥꯔꯗꯤ ꯃꯦꯁꯦꯖ ꯊꯥꯕꯤꯔꯛꯑꯣ, ꯑꯣꯏꯗ꯭ꯔꯒꯅ ꯑꯩꯈꯣꯏꯗ ꯐ꯭ꯔꯦꯟ ꯔꯤꯀ꯭ꯋꯦꯁ ꯑꯃ ꯊꯥꯕꯤꯔꯛꯑꯣ ꯁꯣꯝꯅ꯫ ꯑꯗꯨꯗꯤ ꯑꯗꯨꯒ ꯄꯥꯎ ꯃꯈꯥ ꯇꯥ ꯐꯥꯎꯅꯔꯁꯤ꯫ ꯑꯩꯈꯣꯏꯒꯤ ꯒꯥꯔꯗꯦꯟ ꯑꯩꯈꯣꯏꯅ ꯁꯦꯝꯖꯕꯅꯤ꯫ ꯁꯤꯗ ꯎ ꯃꯣꯔꯣꯛ ꯃꯌꯥꯝ ꯑꯃꯒ ꯄꯥꯜꯂꯦ, ꯃꯌꯥꯝ ꯎꯕꯤꯔꯦꯀꯣ꯫ ꯁꯤꯗ ꯒꯝꯂꯥꯗ ꯑꯩꯈꯣꯏ ꯏꯟꯖꯥꯡ ꯅꯥꯄꯤ ꯈꯔ ꯊꯥꯖꯕꯅꯤ ꯃꯌꯥꯝ꯫ ꯑꯗꯨꯗꯤ ꯃꯌꯥꯝ, ꯑꯗꯨꯗꯤ